ꯍꯥꯏꯔꯤꯕ ꯃꯐꯝ ꯑꯁꯤ ꯆꯤꯡꯃꯩ ꯁꯦꯟꯖꯝ ꯆꯤꯔꯥꯡꯗ ꯉꯁꯤ ꯑꯌꯨꯛ ꯆꯤꯟ ꯀꯨꯀꯤ ꯇꯦꯔꯣꯔꯤꯁꯠꯁꯤꯡꯒ ꯁ꯭ꯇꯦꯠ ꯐꯣꯔꯁ ꯑꯃꯗꯤ ꯚꯤꯂꯦꯖ ꯚꯣꯂꯨꯟꯇꯤꯌꯔꯁꯤꯡꯒꯤ ꯑꯄꯨꯟꯕ ꯀꯥꯡꯕꯨ ꯑꯃꯒ ꯑꯀꯟꯕ ꯃꯑꯣꯡꯗ ꯅꯣꯡꯃꯩ ꯀꯥꯞꯅꯕꯗ 6 MRꯒꯤ ꯔꯥꯏꯐꯜꯃꯦꯟ ꯑꯃ ꯃꯀꯣꯛꯇ ꯄꯥꯟꯗꯨꯅ ꯂꯩꯈꯤꯗ꯭ꯔꯦ꯫ ꯚꯣꯂꯨꯟꯇꯤꯌꯔ ꯑꯃ ꯁꯣꯛꯂꯦ꯫ ꯀꯨꯀꯤ ꯇꯦꯔꯣꯔꯤꯁꯠ ꯑꯅꯤꯁꯨ ꯍꯥꯠꯈ꯭ꯔꯦ ꯍꯥꯏꯅ ꯃꯐꯝ ꯑꯗꯨꯗꯒꯤ ꯄꯤꯔꯛꯄ ꯄꯥꯎ ꯑꯃꯅ ꯍꯥꯏꯔꯤ꯫ ꯂꯩꯈꯤꯗ꯭ꯔꯕ 6 MRꯒꯤ ꯄꯔꯁꯅꯦꯜ ꯑꯗꯨꯒꯤ ꯃꯃꯤꯡ ꯔꯤꯁꯤꯀꯥꯟꯇ ꯀꯧꯏ꯫ ꯃꯍꯥꯛ ꯊꯧꯕꯥꯜ ꯗꯤꯁꯇ꯭ꯔꯤꯛꯀꯤ ꯋꯥꯡꯖꯤꯡꯗꯒꯤꯅꯤ ꯍꯥꯏꯔꯤ꯫ ꯑꯁꯣꯛꯄ ꯚꯣꯂꯨꯟꯇꯤꯌꯔ ꯑꯗꯨꯅ ꯇꯣꯝꯕ ꯀꯧꯏ꯫ ꯃꯍꯥꯛ ꯍꯣꯁꯄꯤꯇꯥꯜꯗ ꯄꯨꯈꯠꯈ꯭ꯔꯦ꯫ ꯉꯁꯤ ꯑꯌꯨꯛ ꯄꯨꯡ 5ꯃꯨꯛ ꯇꯥꯕꯗ ꯀꯨꯀꯤ ꯇꯦꯔꯣꯔꯤꯁꯠꯁꯤꯡꯅ ꯃꯩꯇꯩ ꯈꯨꯟꯗ ꯅꯣꯡꯃꯩ ꯀꯥꯞꯁꯤꯟꯕ ꯍꯧꯔꯛꯄꯗꯒꯤ ꯈꯨꯟ ꯉꯥꯛꯅꯕ ꯂꯩꯕ MR personal ꯈꯔ ꯑꯃꯗꯤ ꯚꯤꯂꯦꯖ ꯚꯣꯂꯨꯟꯇꯤꯌꯔꯁꯤꯡꯅꯁꯨ ꯍꯟꯗꯨꯅ ꯀꯥꯞꯅꯈꯤ ꯍꯥꯏꯔꯤ꯫ ꯉꯁꯤ ꯑꯌꯨꯛ ꯄꯨꯡ 11 ꯇꯥꯕ ꯐꯥꯎꯕꯗ ꯀꯥꯞꯅꯔꯤ ꯍꯥꯏꯔꯤ꯫ ꯕꯣꯝ ꯌꯥꯎꯅ ꯑꯀꯟꯕ ꯃꯑꯣꯡꯗ ꯄꯨꯡ 3 ꯆꯨꯞꯅ ꯅꯣꯡꯃꯩ ꯀꯥꯞꯂꯛꯄ ꯂꯦꯞꯈꯤꯗꯦ꯫ ꯀꯨꯀꯤ ꯃꯤꯂꯤꯇꯦꯟꯠꯁꯤꯡꯅ ꯑꯋꯥꯡꯕ ꯆꯤꯡꯒꯤ ꯈꯨꯗꯣꯡꯆꯥꯕ ꯂꯧꯗꯨꯅ ꯕꯥꯏꯅꯣꯀꯨꯂꯔ ꯁꯤꯖꯤꯟꯅꯗꯨꯅ ꯂꯥꯟꯒꯤ ꯄꯣꯔꯝ ꯁꯦꯝꯕꯇ ꯅꯠꯇꯅ ꯕꯣꯝ ꯌꯥꯎꯅ ꯑꯐꯕ ꯃꯈꯜꯒꯤ ꯈꯨꯠꯂꯥꯏꯁꯤꯡꯁꯨ ꯁꯤꯖꯤꯟꯅꯕ ꯎꯈꯤ꯫ ꯑꯩꯗꯤ ꯕꯥꯔꯣꯗꯩꯅꯦ꯫ साइट पर। अच्छा, तो आओ और जल्दी जाओ, इसको। हाँ। ꯃꯣꯏꯁꯦ ꯎꯅꯥꯗ ꯊꯦꯠꯂꯤꯑꯕ꯫ ꯁꯤꯗ ꯃꯤ ꯑꯍꯨꯝ ꯑꯃ ꯂꯩꯔꯦ ꯁꯣꯝꯗ꯫ ꯁꯣꯝꯗ ꯃꯣꯏ ꯇꯧꯔꯤ꯫ ꯃꯊꯛ ꯁꯤꯒꯤꯁꯨ ꯑꯣꯏꯔꯝꯅꯤ꯫ ꯑꯣ, ꯑꯗꯥꯏꯒꯤꯅꯦ ꯃꯣꯏ ꯂꯩꯔꯤꯕ꯫ ꯁ꯭ꯋꯥꯏꯁꯤꯗ? ꯃꯇꯣꯟ ꯀꯨꯝꯈꯠꯄꯁꯦ ꯎꯒꯦ ꯃꯈꯣꯡꯁꯦ꯫ ꯁꯤꯗꯅꯦ ꯃꯣꯏ ꯀꯨꯝꯈꯠ ꯂꯩꯔꯤꯁꯦ꯫ ꯀꯦꯃꯦꯔꯥꯗꯗꯤ ꯂꯣꯏꯗꯤ ꯎꯗꯦ, ꯑꯩꯗꯤ ꯎꯕ ꯋꯥꯅꯤꯗ꯫ ꯀꯦꯃꯦꯔꯥ ꯀꯩꯅꯣ ꯇꯧꯕ ꯀꯥꯟꯗꯁꯨ ꯃꯤꯗꯤ ꯎꯔꯣꯏ꯫ ꯃꯤꯗꯤ ꯎꯐꯝꯗꯦ꯫ ꯂꯣꯏ ꯄꯥꯛꯊꯅꯔ ꯂꯣꯏ ꯂꯩꯔꯝꯃꯦ꯫ ꯄꯥꯛꯊꯅꯔ ꯂꯩꯕꯅꯤ, ꯎꯔꯣꯏꯌꯦ꯫ ꯀꯗꯥꯏꯗ ꯁꯨꯇꯤꯅꯣ? ꯁꯤꯗ ꯂꯥꯡꯒꯗꯕ꯫ ꯀꯩꯅꯣ? ꯈꯣꯡꯒ꯭ꯔꯥꯎ? ꯈ꯭ꯋꯥꯡ ꯆꯥꯕ ꯆꯪꯉꯣ꯫ ꯑꯠꯆꯥ, ꯑꯠꯆꯥ꯫ ꯀꯣꯛꯊꯕ ꯑꯃ ꯂꯩꯇ꯭ꯔꯣ? ꯅꯥꯄꯤ ꯉꯥ ꯍꯧꯔꯤꯁꯦ꯫ ꯑꯁꯤꯁꯤꯒꯤ ꯁꯨꯃꯥꯏꯅ ꯀꯣꯟꯕ ꯀꯣꯆꯤꯟꯁꯦ, ꯁꯤ ꯀꯣꯆꯤꯟꯁꯤꯒꯤ, ꯁꯤ ꯀꯣꯆꯤꯟꯗꯨꯗ ꯌꯦꯡꯉꯣꯕ꯫ ꯂꯩꯉꯥꯡ ꯎꯕꯅꯦ꯫ ꯑꯗꯁꯨ ꯂꯩꯕꯅꯦꯕ, ꯇ꯭ꯔꯦꯟ ꯑꯃ ꯇꯧꯔꯒ꯫ Welcome. Brother, ꯍꯨꯏ ꯂꯩꯈ꯭ꯔꯕ? ꯁꯤꯗꯒꯤ ꯅꯠꯇ꯭ꯔꯗꯤ ꯎꯠꯇꯦ꯫ ꯌꯧꯔꯣ, ꯌꯧꯔꯣ, ꯌꯧꯔꯣ꯫ ꯑꯩ ꯂꯩꯔꯤ, ꯋꯥꯒꯅꯨ ꯍꯥꯏꯁꯤꯅꯦ꯫ ꯑꯁꯤꯗꯩꯅꯦ ꯃꯈꯣꯟ ꯃꯣꯏꯒꯤ ꯇ꯭ꯌꯣꯡ ꯇ꯭ꯌꯣꯡ ꯂꯥꯎꯕ ꯑꯃ ꯊꯣꯛꯂꯛꯏꯁꯦ꯫ ꯃꯣꯏꯁꯤ ꯁꯣꯝꯗꯒꯤ ꯃꯤ ꯍꯥꯟꯅ ꯆꯪꯉꯦꯕ, ꯁꯣꯝꯗ ꯀꯥꯞꯄꯒ꯫ ꯑꯗꯨꯒ ꯁꯣꯝꯗꯒꯤꯁꯨ ꯄꯨꯡꯀꯥꯞ ꯀꯥꯞꯄꯗꯤ ꯌꯥꯗꯤ ꯌꯥꯗꯦ꯫ ꯑꯗꯨꯅꯦꯕ ꯑꯩꯅ ꯉꯔꯥꯡ ꯍꯥꯏꯗꯣ꯫ ꯁꯣꯝꯗꯒꯤ ꯁꯣꯝꯗ ꯃꯤ ꯈꯔ ꯀꯥꯔꯕꯀꯣ? ꯁꯣꯝꯗꯒꯤ ꯑꯦꯇꯦꯛ ꯁꯣꯝ ꯀꯥꯕ ꯀꯥꯟꯅꯔꯣꯏ꯫ ꯑꯁꯣꯝꯗꯒꯤ, ꯁꯣꯝꯗꯒꯤ ꯀꯥꯈꯠꯂꯛꯑꯗꯤꯅꯦ, ꯉꯁꯥꯏꯗꯩ ꯌꯨꯡꯅ ꯀꯥꯈꯠꯄ ꯁꯤꯗꯩ ꯀꯥꯒꯗꯕꯅꯦ꯫ ꯁꯤꯗꯩ ꯀꯥꯒꯗꯕꯅꯦ꯫ ꯄ꯭ꯂꯥꯟꯁꯦ ꯁꯣꯏꯕꯩꯅꯦ꯫ ꯁꯣꯝꯗ ꯃꯤ ꯈꯔ ꯀꯥꯔꯦꯗꯅ꯫ ꯁꯥꯔ ꯀꯣ, ꯁꯣꯝꯗ ꯃꯤ ꯈꯔ ꯀꯥꯔꯦꯗꯅ꯫ ꯁꯣꯝꯂꯣꯝꯗ ꯃꯤ ꯈꯔ ꯑꯃ ꯀꯥꯔꯒ ꯁꯣꯝꯂꯣꯝꯗꯒꯤ, ꯑꯁꯣꯝꯂꯣꯝꯗ ꯀꯥꯞꯂꯤꯉꯩꯗ ꯁꯣꯝꯂꯣꯝꯗꯒꯤ ꯈꯨꯝꯕꯗ ꯇꯨꯅꯤ꯫ ꯄ꯭ꯂꯥꯟ ꯁꯣꯏꯕꯩꯅꯦ꯫ ꯑꯩ ꯉꯔꯥꯡꯗꯤ ꯍꯥꯏꯖꯕꯅꯦ, ꯅꯣꯏꯅ ꯀꯩꯅꯣ ꯇꯧꯗꯧ ꯑꯣꯏꯔꯗꯤ ꯄ꯭ꯂꯥꯟ ꯐꯖꯅ, ꯇꯦꯕꯜ ꯋꯥꯔꯛ ꯐꯖꯅ ꯇꯧꯔꯒ ꯀꯥꯕꯤꯌꯨ, ꯅꯠꯇ꯭ꯔꯗꯤ ꯁꯤ ꯁꯣꯏꯁꯤꯗꯤ꯫ ꯑꯁꯣꯏ ꯑꯉꯥꯝ ꯌꯥꯎꯅꯤꯅ ꯑꯩꯅ ꯍꯥꯏꯗꯣ꯫ ꯑꯁꯣꯛ ꯑꯄꯟ ꯌꯥꯎꯅꯤ꯫ ꯁꯦ, ꯉꯁꯥꯏꯒꯤ ꯎ ꯋꯥ ꯑꯝꯇ ꯍꯧꯗꯕꯅꯦꯕ, ꯀꯔꯤꯝ ꯂꯨꯝꯐꯝ ꯂꯩꯇꯕꯅꯦ꯫ ꯏꯀꯣꯛ ꯀꯣꯛꯑꯦ꯫ ꯏꯀꯣꯛ ꯀꯣꯛꯄꯅꯦꯕ꯫ ꯁꯤꯗꯤ ꯑꯁꯤꯒꯤ ꯏ ꯑꯣꯏ ꯀꯩ ꯑꯣꯏ ꯍꯧꯕ ꯖꯒꯥꯅꯦ꯫ ꯑꯁꯣꯝ ꯅꯥꯀꯟꯒꯤꯁꯦ, ꯑꯁꯣꯝ ꯅꯥꯀꯟꯒꯤ ꯁꯤꯗꯩꯗꯤ ꯎ ꯈꯔ ꯍꯧꯕ ꯎꯏꯗꯅ, ꯑꯁꯣꯝ ꯅꯥꯀꯟꯒꯤꯁꯤꯗꯤ ꯎ ꯍꯧꯕ ꯑꯃ ꯎꯗ꯭ꯔꯦ꯫ ꯎ ꯑꯃꯐꯥꯎ ꯂꯩꯇ꯭ꯔꯦ꯫ ꯂꯩꯇꯕꯅꯦ, ꯂꯣꯏ ꯀꯣꯛꯄꯅꯦ꯫ ꯑꯗꯨ ꯏ ꯉꯥꯛꯇꯅꯦ꯫ ꯍꯦꯟꯅ ꯖꯨꯝ ꯇꯧꯕ ꯌꯥꯗ꯭ꯔꯕ? ꯌꯥꯗ꯭ꯔꯦ꯫ ꯍꯥ? ꯂꯣꯏꯔꯦ꯫ ꯑꯗꯨꯒꯤ ꯁꯤꯒꯤ ꯃꯈꯣꯡꯁꯦ, ꯁꯤꯒꯤ ꯍꯦꯛ, ꯑꯗꯨꯒꯤ ꯍꯦꯛ ꯃꯈꯣꯡꯗꯣ꯫ ꯑꯗꯨ ꯅꯠꯇꯕ ꯈꯤꯇꯪ ꯑꯋꯥꯡ ꯑꯃ ꯍꯥꯏꯗꯣꯔꯛꯑꯣ꯫ ꯑꯣ, ꯁꯤ ꯎꯁꯦ꯫ ꯑꯣ, ꯑꯗꯨ ꯕꯪꯀꯔꯅꯦꯕ꯫ ꯑꯗꯨꯒꯤ ꯃꯈꯣꯡꯗ ꯂꯩꯕ ꯑꯗꯨ ꯁꯔꯨꯛꯇꯣ, ꯑꯗꯨꯗꯣ ꯕꯪꯀꯔꯅꯦꯕ꯫ ꯍꯌꯦꯡ ꯔꯦꯀꯣꯔꯗꯤꯡꯗ ꯆꯥꯎꯊꯣꯛꯍꯟꯕ ꯌꯥꯔꯣꯏꯗ꯭ꯔꯣ? ꯌꯥꯔꯅꯤ, ꯄꯨꯁꯜꯂꯀꯥꯟꯗꯗꯤ꯫ ꯑꯗꯨꯅꯤ꯫ ꯑꯗꯨ ꯌꯦꯡꯉꯣ, ꯏꯔꯥꯏ ꯂꯥꯏ ꯑꯗꯨꯗꯤ꯫ ꯁꯤꯁꯦ ꯁꯣꯝꯗ ꯀꯣꯏ ꯀꯥꯔ ꯌꯥꯎꯕꯅꯤ꯫ ꯂꯣꯛꯂꯝ ꯑꯁꯤꯗ ꯀꯥꯕ ꯑꯁꯤꯗꯩꯅꯦꯕ ꯃꯣꯏꯅ ꯊꯣꯛꯂꯛꯏ ꯃꯈꯣꯟꯁꯦ꯫ ꯂꯣꯛꯂꯝ ꯑꯁꯤꯗꯒꯤ ꯀꯥꯕ ꯌꯥꯏꯕ꯫ ꯃꯣꯏ ꯀꯩꯁꯨ ꯎꯔꯣꯏꯕ ꯂꯣꯛꯂꯝ ꯑꯁꯤꯗ ꯀꯥꯕꯗ꯫ ꯀꯥꯏꯗꯩꯅꯣ ꯀꯥꯞꯄꯛꯀꯗꯣꯏꯁꯦ? ꯑꯩꯈꯣꯏ ꯃꯤꯗ ꯍꯥꯏꯕꯤꯈꯣ, ꯑꯩꯈꯣꯏꯅ ꯀꯥꯞꯄꯅꯤ ꯑꯗꯨ꯫ ꯖꯨꯝ ꯇꯧꯕ꯭ꯔꯥ ꯌꯥꯕ꯭ꯔꯥ? ꯅꯥꯀꯜ ꯑꯅꯤꯗꯩꯅꯦ ꯀꯥꯞꯄꯩꯗꯣ꯫ ꯁꯣꯝꯗꯩꯁꯨ ꯀꯥꯞꯄꯛꯑꯦꯕ꯫ ꯎꯗꯕꯁꯦ ꯕꯥꯏꯅꯣꯀꯨꯂꯔ ꯑꯝꯇꯪ ꯌꯦꯡꯅꯤꯡꯈ꯭ꯔꯦꯗ꯫ ꯅꯣꯏ ꯃꯊꯛꯇ ꯂꯩꯗꯨꯒ ꯄꯥꯎ ꯐꯥꯎꯅꯕꯤꯌꯨ ꯀꯩꯅꯣ꯫ ꯁꯦꯀꯦꯟ 7, 15 ꯑꯗꯨꯅ꯫ ꯃꯩ ꯇꯥꯏ꯫ ꯌꯥꯔꯦ, ꯁꯤꯗꯤ ꯇꯥꯈ꯭ꯔꯕꯣ? ꯌꯧꯗꯦ, ꯌꯧꯗꯦ꯫ ꯍꯣꯏ, ꯁꯤ ꯂꯩꯔꯤꯌꯦ꯫ ꯃꯣꯏꯁꯨ ꯀꯥꯔ ꯌꯦꯡꯊꯔꯛꯏꯕ ꯀꯩꯅꯣ ꯇꯧꯔꯤ꯫ ꯇꯨꯔꯕꯤꯟ ꯇꯧꯔ ꯌꯦꯡꯗꯣꯔꯤ꯫ ꯌꯦꯡꯗꯣꯔꯤ꯫ ꯌꯦꯡꯉꯒꯦ꯫ ꯂꯩꯔꯤꯕ? ꯂꯩ, ꯂꯩ꯫ ꯂꯩꯔꯤꯕ? ꯑꯣ, ꯁꯤ ꯂꯩꯔꯦꯀꯣ꯫ ꯂꯩꯔꯤꯕ? ꯎꯔꯝꯅꯤ꯫ ꯑꯗꯨ ꯂꯩꯕ? ꯑꯣ, ꯕꯥꯏꯅꯣꯀꯨꯂꯔ ꯌꯦꯡꯉꯛꯏꯔꯣ? ꯐꯨꯔꯤꯠ ꯌꯦꯜꯂꯣꯔ ꯀꯩꯅꯣꯝꯒ ꯂꯤꯠꯂꯤ꯫ ꯑꯣꯔꯦꯟꯖꯅꯤ ꯃꯥ ꯂꯤꯠꯂꯤꯁꯦ꯫ ꯎꯔꯝꯅꯤ, ꯂꯥꯛꯑꯣ꯫ ꯀꯩꯗꯧꯗꯣꯏꯕ ꯎꯔꯁꯨ? ꯌꯦꯡꯖꯁꯅꯨ꯫ ꯔꯦꯀꯣꯔꯗ ꯇꯧꯔ ꯊꯝꯕꯅꯦ꯫ ꯀꯥꯎ ꯍꯥꯏꯗꯤ ꯕꯪꯀꯔ ꯃꯌꯥꯗꯔꯣ ꯃꯥꯏꯗꯣ? ꯁꯤ ꯂꯩꯁꯤꯗꯤ꯫ ꯅꯠꯇꯦ, ꯑꯩꯅ ꯍꯥꯏꯕꯗꯤ ꯃꯥ ꯁꯤ ꯌꯦꯡꯉꯤꯁꯦ ꯕꯪꯀꯔ ꯃꯌꯥꯗ꯫ ꯑꯧ, ꯗ꯭ꯔꯣꯟ ꯊꯥꯔ ꯌꯦꯡꯉꯤꯅꯦ꯫ ꯑꯩꯈꯣꯏꯔꯣꯝ ꯌꯦꯡꯉꯛꯏ ꯃꯥꯏꯁꯦ꯫ ꯑꯧ, ꯑꯩꯈꯣꯏꯗ ꯌꯦꯡꯉꯤꯅꯦ꯫ ꯑꯧ, ꯀꯨꯝꯕꯁꯦ꯫ ꯌꯦꯡꯉꯤꯕ? ꯗ꯭ꯔꯣꯟ ꯊꯥꯔ ꯐꯖꯅ ꯌꯦꯡ ꯂꯩꯔꯦ ꯁꯤ꯫ ꯎꯗ ꯀꯥꯈꯠꯂꯒ꯫ ꯑꯩꯈꯣꯏꯔꯣꯝꯗ ꯌꯦꯡꯁꯤꯜꯂꯛꯑꯦ꯫ ꯌꯦꯜꯂꯣ ꯂꯤꯠꯂꯒ꯫ ꯁꯦꯠꯇ ꯂꯥꯎꯁꯜꯂꯣ꯫ ꯑꯁꯣꯝꯗ ꯀꯥꯈꯠꯂꯣ, ꯃꯊꯛ ꯂꯩꯔꯦ ꯀꯥꯏꯅ꯫ ꯃꯣꯏꯁꯨ ꯇꯥꯔꯝꯒꯅꯤ꯫ ꯁꯥꯔ꯫ ꯑꯧ, ꯌꯦꯡꯉꯤ꯫ ꯌꯦꯜꯂꯣ ꯂꯤꯠꯂꯒ꯫ ꯃꯤ ꯀꯌꯥ? ꯑꯃ꯫ ꯎ ꯃꯊꯛꯇ ꯀꯥꯔꯒ꯫ ꯄꯨꯡ 1 ꯇꯥꯔꯦ꯫ ꯄꯨꯡ 1ꯗ ꯅꯠꯇ꯭ꯔꯣ? ꯑꯩꯔꯣ? ꯑꯩꯈꯣꯏ ꯑꯅꯤꯁꯦ꯫ ꯄꯨꯡ 1꯫ ꯄꯨꯡ 2ꯅꯤꯔꯣ? ꯑꯩꯗꯤ 12ꯗꯩꯅꯦ꯫ साइड पर। अच्छा, तो आओ और जल्दी जाओ यहाँ से। ꯄꯨꯡꯗꯤ ꯑꯩꯈꯣꯏ ꯀꯦꯝ ꯈꯔ ꯂꯩ꯫ ꯌꯥꯅꯤ꯫ ꯁꯤꯅꯦ ꯃꯣꯏꯁꯦ꯫ ꯎꯅꯥꯗ ꯊꯦꯠꯂꯤꯑꯕ꯫ ꯁꯤꯗ ꯃꯤ ꯑꯍꯨꯝ ꯑꯃ ꯂꯩꯔꯦ ꯁꯣꯝꯗ꯫ ꯁꯣꯝꯗ ꯃꯣꯏ ꯇꯧꯔꯤ꯫